ꯉꯁꯤꯁꯨ ꯃꯌꯥꯝꯒꯤ ꯃꯐꯝꯗ ꯑꯦꯛꯁꯄ꯭ꯂꯦꯅꯤꯡ ꯁꯝꯅ ꯁꯝꯅ ꯋꯥꯔꯤ ꯑꯃ ꯄꯨꯗꯨꯅ ꯂꯥꯛꯆꯔꯤ꯫ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯨ꯫ ꯋꯥꯔꯤꯔꯣꯝꯗ ꯃꯥꯏ ꯑꯣꯟꯁꯤꯜꯂꯁꯤ꯫ ꯑꯗꯨꯗꯤ ꯅꯨꯄꯥ ꯑꯁꯤ ꯑꯣꯐꯤꯁꯥꯔꯅꯤ꯫ ꯑꯣꯐꯤꯁꯥꯔ ꯑꯣꯏꯔꯒꯁꯨ ꯑꯗꯨꯝ ꯅꯨꯄꯤ ꯀꯣꯏꯕꯗꯣ ꯑꯗꯨꯒꯨꯝꯕ ꯅꯨꯄꯥ ꯑꯃꯈꯛꯅꯦꯕ꯫ ꯑꯗ ꯅꯨꯄꯤ ꯀꯣꯏꯕꯗ ꯅꯠꯇꯦ, ꯒꯨꯂꯤꯁꯨ ꯆꯥꯏ, ꯑꯗꯒꯤ ꯅꯨꯄꯤꯗ ꯑꯣꯠ ꯅꯩꯕꯁꯨ ꯌꯥꯝ ꯅꯤꯁꯥ ꯆꯥꯁꯜꯂꯒ ꯑꯣꯠ ꯅꯩꯕ ꯑꯗꯨ ꯑꯣꯏꯌꯦꯕ꯫ ꯑꯗꯨꯅ ꯅꯨꯄꯤꯁꯤꯅ ꯈꯥꯡꯕ ꯉꯝꯃꯛꯇꯗꯅ ꯋꯥ ꯂꯣꯏꯁꯤꯟꯅꯔꯒꯦ ꯍꯥꯏꯕꯒꯤ ꯀꯦꯁ ꯑꯃꯈꯛꯅꯤ, ꯑꯁꯦꯡꯕ ꯊꯣꯛꯈꯤꯕ ꯀꯦꯁ ꯑꯃꯈꯛꯅꯤ ꯃꯁꯦ꯫ ꯃꯌꯥꯝ ꯄꯨꯟꯅ ꯂꯧꯁꯤꯡ ꯑꯣꯏꯃꯤꯟꯅꯅꯕ ꯋꯥꯔꯤ ꯃꯈꯥ ꯆꯠꯊꯖꯔꯛꯑꯒꯦꯀꯣ꯫ ꯅꯨꯄꯥꯁꯤꯅ ꯏꯝꯐꯥꯜ ꯑꯦꯔꯤꯌꯥꯗꯒꯤꯅꯤ ꯅꯨꯄꯥꯁꯦ, ꯑꯗꯒꯤ ꯅꯨꯄꯤꯁꯤꯅ ꯈꯔ ꯑꯔꯥꯞꯄ ꯈꯨꯡꯒꯪꯗꯒꯤꯅꯦꯕ꯫ ꯃꯣꯏꯅꯤ ꯂꯨꯍꯣꯡꯕꯁꯦ ꯆꯍꯤ 4 ꯌꯨꯝ ꯄꯥꯟꯃꯤꯟꯅꯔꯛꯑꯦ꯫ ꯅꯨꯄꯤꯁꯤ ꯈꯔ ꯑꯉꯥꯡ ꯑꯣꯏ ꯅꯨꯄꯥꯁꯤꯒ ꯌꯦꯡꯅꯔꯀꯥꯟꯗ꯫ ꯑꯗꯩ ꯅꯨꯄꯥꯁꯤꯅ ꯐꯥꯕꯣꯏ ꯂꯥꯛꯄꯣꯏ ꯌꯥꯝ ꯄꯥꯝꯅ ꯃꯇꯝ ꯁꯥꯡꯅ ꯀꯣꯏꯅꯗꯅ ꯅꯝꯗꯅ ꯆꯦꯟꯕꯤꯈꯤꯕꯅꯦꯕ ꯍꯥꯏꯔꯤꯕ ꯅꯨꯄꯤꯁꯦ꯫ ꯑꯗꯨꯕꯨ ꯅꯨꯄꯥꯁꯤ ꯑꯣꯐꯤꯁꯥꯔ ꯑꯣꯏꯔꯕꯁꯨ ꯑꯣꯐꯤꯁꯥꯔꯒꯤ ꯃꯒꯨꯟ ꯂꯩꯇꯕꯗꯣ, ꯍꯥꯏꯗꯤ ꯑꯣꯐꯤꯁꯥꯔ ꯑꯣꯏꯔꯒꯁꯨ ꯃꯥꯒꯤ ꯆꯤꯟꯖꯥꯛ, ꯃꯥꯒꯤ ꯕꯤꯍꯦꯚꯤꯌꯔ, ꯀꯦꯔꯦꯛꯇꯔꯗꯨꯅ ꯃꯥꯒꯤ ꯖꯨꯅꯤꯌꯔꯁꯤꯡꯅ ꯃꯥꯕꯨ ꯔꯦꯁꯄꯦꯛ ꯇꯧꯕꯤꯗꯕꯗꯣ, ꯑꯗꯨꯝ ꯑꯁꯤꯒꯨꯝꯕ ꯃꯥꯁꯦ ꯃꯇꯤꯛ ꯆꯥꯗꯦ ꯍꯥꯏꯕꯒꯤ ꯔꯣꯝꯗ ꯑꯗꯨꯝ ꯈꯟꯕꯤꯕ ꯃꯤꯁꯛ ꯑꯃ ꯑꯣꯏꯅꯦꯕ꯫ ꯌꯨ ꯊꯛꯄ, ꯒꯨꯂꯤ ꯆꯥꯕ, ꯅꯨꯄꯤ ꯀꯣꯏꯕ, ꯌꯥꯝꯅ ꯐꯠꯇꯕ ꯅꯨꯄꯥ ꯑꯃ ꯑꯣꯏꯅ ꯎꯏꯌꯦꯕ ꯃꯥꯒꯤ ꯖꯨꯅꯤꯌꯔꯁꯤꯡꯁꯤꯅꯁꯨꯀꯣ꯫ ꯃꯥꯅ ꯍꯥꯏꯕ ꯋꯥꯁꯨ ꯑꯝꯇ ꯇꯥꯕꯤꯗꯦ꯫ ꯑꯗꯨꯅ ꯏꯖꯠ ꯌꯥꯎꯗꯕ ꯃꯤꯅ ꯑꯩꯒꯤ ꯃꯊꯛꯇ ꯊꯪꯕ ꯑꯣꯏꯔꯒꯁꯨ ꯍꯥꯏꯔꯛꯑꯒꯗꯤ ꯇꯥꯅꯤꯡꯗꯦꯗꯅ ꯀꯩꯁꯨ꯫ ꯑꯗꯨꯒꯨꯝꯕꯗꯨꯅꯦꯕ ꯃꯉꯣꯟꯗ ꯊꯣꯛꯏꯁꯦ꯫ ꯋꯥ ꯑꯃꯇꯪ ꯍꯥꯏꯔꯨꯕꯁꯨ ꯃꯥꯏ ꯅꯨꯄꯤꯁꯤꯅ ꯃꯉꯣꯟꯗ ꯋꯥ ꯑꯃꯇꯪ ꯍꯥꯏꯔꯨꯕꯁꯨ ꯊꯤꯅ ꯍꯦꯛ ꯐꯨꯕꯤꯕ, ꯊꯤꯅ ꯍꯦꯛ ꯉꯥꯡꯕꯤꯕ, ꯐꯨꯔꯤꯠꯈꯥꯎꯗ ꯒꯨꯂꯤ ꯌꯥꯎꯔꯝꯕꯒꯤ ꯍꯥꯏꯔꯨꯕꯁꯨ, ꯑꯗꯒꯤ ꯐꯣꯟꯗ ꯅꯨꯄꯤꯒ ꯃꯦꯁꯦꯖ ꯊꯥꯔꯛꯄꯒꯤ ꯊꯦꯡꯅꯗꯨꯅ ꯍꯥꯏꯔꯨꯔꯕꯁꯨ ꯅꯪ ꯅꯊꯧ ꯂꯩꯐꯝ ꯊꯣꯛꯄ ꯂꯩꯌꯨ, ꯅꯪ ꯇꯨꯃꯤꯟꯅ ꯂꯩꯌꯨ, ꯅꯪ ꯂꯩꯐꯝ ꯊꯣꯛꯄ ꯂꯩꯌꯨ, ꯑꯩ ꯑꯣꯐꯤꯁꯥꯔꯅꯤ ꯍꯥꯏꯔꯒ ꯑꯗꯨꯝ ꯃꯨꯛꯇꯅ ꯑꯗꯨꯝ ꯂꯩꯕ ꯃꯈꯜꯒꯤ ꯅꯨꯄꯥꯗꯨꯅꯦꯕ꯫ ꯑꯩꯒꯤ ꯅꯨꯄꯤ ꯑꯣꯏꯕ ꯐꯪꯖꯕꯁꯦ ꯅꯥꯏꯔꯕ ꯐꯕꯅꯤ ꯀꯥꯏꯅ ꯌꯥꯝꯅ ꯅꯥꯄꯜ ꯀꯥꯅꯒ ꯑꯗꯨꯝ ꯉꯥꯡꯕ ꯅꯨꯄꯥ ꯍꯥꯏꯇꯥꯔꯦ ꯍꯧꯖꯤꯛꯀꯤ ꯄꯨꯂꯤꯁ ꯑꯣꯐꯤꯁꯥꯔꯁꯦ꯫ ꯑꯩꯅ ꯌꯥꯅꯕ ꯆꯠꯂꯨ, ꯑꯩꯒꯤ ꯃꯥꯅ ꯇꯧꯕ ꯊꯕꯛꯇ ꯌꯥꯅꯕ ꯆꯠꯂꯨ, ꯈꯨꯠ ꯊꯤꯡꯖꯤꯜꯂꯛꯀꯅꯨ, ꯄꯥꯝꯗ꯭ꯔꯒꯅ ꯅꯄꯥꯝ ꯆꯠꯈꯣ ꯀꯥꯏꯅ ꯌꯥꯝ ꯂꯤꯡꯅ, ꯃꯁꯥꯗ ꯏꯒꯣꯒ ꯋꯥꯡꯅ ꯂꯩꯖꯕ ꯅꯨꯄꯥꯅꯦꯕ ꯃꯥꯁꯦ꯫ ꯑꯗꯩ ꯃꯥꯏ ꯅꯨꯄꯤꯁꯤꯅ ꯃꯤꯔꯣꯜꯂꯤꯉꯩꯗꯁꯨ ꯅꯨꯡꯁꯤꯅ ꯆꯦꯛꯁꯤꯟꯅ ꯊꯝꯕꯤꯒꯗꯕ ꯃꯇꯝꯗꯣ ꯑꯗꯨꯐꯥꯎꯗ ꯀꯦꯌꯔ ꯑꯃꯐꯥꯎ ꯂꯧꯈꯤꯗꯦꯕ꯫ ꯑꯗꯨꯒꯤ ꯃꯍꯨꯠꯇ ꯉꯥꯡꯕ, ꯆꯩꯕ, ꯐꯨꯕ, ꯈꯠꯅꯕ ꯍꯧꯕ, ꯁꯤ ꯉꯥꯛꯇꯅꯦꯕ ꯅꯨꯄꯥꯁꯤꯅ ꯅꯨꯄꯤꯁꯤ ꯂꯧꯔ ꯃꯇꯨꯡꯗ ꯆꯠꯊꯔꯛꯏꯕ ꯇꯣꯔꯆꯔꯁꯤꯡꯁꯦ꯫ ꯅꯨꯄꯤꯁꯤ ꯑꯉꯥꯡꯅꯤ, ꯃꯇꯤꯛ ꯆꯥꯗꯦ, ꯍꯩꯊꯕ ꯂꯝꯗꯒꯤꯅꯤ, ꯃꯄꯥꯝ ꯂꯥꯏꯔꯦ ꯍꯥꯏꯅ ꯌꯥꯝꯅ ꯎꯁꯤꯠꯇꯕꯤꯗꯣ꯫ ꯑꯗꯩ ꯏꯝꯐꯥꯜ ꯃꯆꯥꯅ ꯑꯣꯏꯔꯒ ꯈꯔ ꯍꯥꯏꯊꯕ ꯃꯐꯝꯗꯒꯤ ꯂꯧꯔꯀꯥꯟꯗ ꯈꯔ ꯎꯁꯤꯠꯇꯕꯒꯤ ꯄꯣꯠ ꯑꯃ ꯃꯉꯣꯟꯗ ꯌꯥꯎꯕ ꯍꯥꯏꯇꯥꯔꯦ꯫ ꯃꯤ ꯑꯣꯏꯅ ꯊꯥꯗꯕꯗꯣ, ꯄꯪꯆꯥ ꯆꯥꯔꯒ ꯄꯪꯂꯩ ꯂꯩꯌꯨ ꯍꯥꯏꯕꯒꯤ ꯃꯑꯣꯡꯗ ꯑꯗꯨꯝ ꯊꯝꯕꯤꯕ ꯍꯥꯏꯇꯥꯔꯦ ꯅꯨꯄꯤꯁꯦ꯫ ꯑꯉꯥꯡꯗꯨ ꯄꯣꯛꯂꯒ ꯊꯥ 3ꯃꯛ ꯉꯥꯏꯔꯤꯉꯩꯗ ꯃꯍꯥꯛ ꯂꯥꯛꯂꯝꯕꯅꯤ ꯑꯣꯔꯒꯅꯥꯏꯖꯦꯁꯟꯗ ꯈꯥꯡꯕ ꯉꯝꯗ꯭ꯔꯦ ꯍꯥꯏꯗꯨꯅ꯫ ꯑꯗꯒꯤ ꯅꯨꯄꯤꯁꯦ ꯃꯆꯥꯁꯦ ꯊꯥ 3 ꯈꯛꯇ ꯉꯥꯏꯔꯤꯉꯩꯁꯦ ꯅꯨꯄꯥꯁꯤꯅ ꯑꯣꯠꯄ ꯅꯩꯕ ꯍꯦꯟꯃꯟꯗꯅ ꯑꯣꯔꯒꯅꯥꯏꯖꯦꯁꯟ ꯑꯃꯗ ꯃꯇꯦꯡ ꯂꯧꯒꯦꯅꯁꯨ ꯆꯠꯂꯨꯔꯕꯅꯦꯕ ꯃꯥꯁꯦ꯫ ꯑꯗꯩ ꯅꯨꯄꯥꯗꯨꯒꯤ ꯃꯤꯑꯣꯠ ꯃꯤꯅꯩꯗ ꯃꯥꯁꯦ ꯈꯥꯡꯕ ꯉꯝꯗ꯭ꯔꯦꯅ ꯑꯗꯨꯗ ꯊꯦꯝꯗꯨꯅ ꯑꯃꯨꯛ ꯌꯥꯅꯕ ꯂꯩꯌꯨ, ꯑꯗꯒꯤ ꯌꯥꯔꯤꯕꯃꯈꯩ ꯅꯨꯄꯤꯗꯤ ꯈꯥꯡꯒꯗꯧꯕꯅꯤ, ꯈꯥꯡꯕꯅ ꯃꯔꯨꯅꯤ, ꯅꯊꯧꯅꯥ ꯂꯩꯒꯗꯧꯕꯅꯤ, ꯅꯆꯥꯒꯤꯗ ꯄꯨꯛꯅꯤꯡ ꯆꯪꯉꯒ ꯃꯤꯑꯣꯠ ꯃꯤꯅꯩꯗꯣ ꯈꯥꯡꯉꯨ ꯍꯥꯏꯔꯒ ꯊꯦꯝꯃꯒ ꯊꯥꯗꯣꯔꯛꯈꯤꯕ꯫ ꯃꯥꯁꯦ ꯂꯨꯅ ꯁꯨꯡꯇꯧ ꯇꯧꯗ꯭ꯔꯦ ꯍꯥꯏꯔꯤꯕ ꯅꯨꯄꯤ ꯃꯧꯁꯦ, ꯉꯁꯥꯏꯒꯤ ꯑꯣꯐꯤꯁꯥꯔ ꯑꯣꯏꯔꯤꯕ ꯅꯨꯄꯥꯁꯤꯅ꯫ ꯑꯗ ꯃꯥꯅ ꯉꯥꯡꯊꯣꯛ ꯁꯛꯇꯣꯔꯛꯄꯁꯦ ꯃꯥꯒꯤ ꯏꯖꯠ ꯑꯗꯒꯤ ꯀꯩꯅꯣꯁꯨ ꯂꯩꯈꯥ ꯇꯥꯔꯕꯅꯤ, ꯃꯥꯒꯤ ꯃꯈꯥ ꯇꯥꯕꯁꯤꯡꯅꯁꯨ ꯃꯥꯒꯤ ꯃꯋꯥ ꯂꯧꯕꯤꯗ꯭ꯔꯕꯅꯦꯕ꯫ ꯑꯗꯨ ꯌꯨꯝ ꯄꯥꯟꯕ ꯅꯧꯔꯤꯉꯩꯗ ꯄꯪꯈꯠ ꯈꯠꯅꯕꯅꯤ,
ꯌꯨꯝ ꯄꯥꯟꯗ꯭ꯔꯤꯉꯩ ꯅꯧꯔꯤꯉꯩꯗ ꯄꯪꯈꯠ ꯈꯠꯅꯕꯅꯤ, ꯅꯆꯥ 2, 3 ꯁꯨꯔꯒ ꯆꯥꯎꯔꯛꯂꯒ ꯅꯪꯅ ꯃꯔꯥ ꯇꯥꯅ ꯄꯥꯟꯗꯣꯏꯅꯤ ꯀꯥꯏꯅ ꯃꯃꯥ ꯃꯄꯥꯅ ꯑꯍꯜ ꯂꯃꯟꯁꯤꯡꯅꯒ ꯍꯥꯏꯕꯁꯦ ꯃꯋꯥ ꯂꯧꯕꯤꯗꯕꯤ, ꯅꯨꯄꯤ ꯏꯅꯥꯛ ꯈꯨꯟꯕꯤ ꯊꯕꯛ ꯂꯧꯕ ꯅꯨꯄꯥꯅ ꯅꯨꯄꯤꯗꯨꯅ ꯎꯁꯤꯠꯇꯦ ꯍꯥꯏꯕ ꯈꯟꯕ, ꯅꯨꯄꯥ ꯑꯣꯐꯤꯁꯥꯔꯗ ꯑꯉꯥꯡ ꯊꯕꯛ ꯇꯧꯗꯕꯤꯅ ꯂꯩꯔꯨꯔꯒ ꯅꯨꯄꯥꯗꯨꯅ ꯃꯤꯊꯥꯅꯗꯦ ꯍꯥꯏꯕꯁꯤ ꯍꯦꯛ ꯍꯦꯛ ꯊꯣꯛꯏ꯫ ꯆꯨꯝꯃꯦ ꯁꯤꯒꯤ ꯄꯣꯠꯁꯦ꯫ ꯍꯥꯏꯗꯤ ꯊꯕꯛ ꯇꯧꯔꯒ ꯃꯥꯅ ꯊꯥꯛꯏꯅꯤ, ꯅꯨꯄꯤꯁꯤꯅ ꯊꯕꯛ ꯏꯪꯈꯥꯡ ꯁꯨꯗꯦ ꯃꯥꯅ ꯊꯥꯛꯏꯅꯤ ꯍꯥꯏꯕꯒꯤ ꯃꯥꯅ ꯕꯣꯁꯅꯦ ꯍꯥꯏꯕꯒꯤ ꯃꯑꯣꯡꯗ ꯁꯨꯝ ꯂꯩꯕ ꯍꯥꯏꯇꯥꯔꯦ ꯍꯧꯖꯤꯛꯀꯤ ꯅꯨꯄꯥꯁꯦ꯫ ꯑꯗꯨꯗꯨꯅ ꯅꯨꯄꯤꯁꯤꯅ ꯃꯊꯋꯥꯏ ꯌꯥꯝꯅ ꯅꯨꯡꯉꯥꯏꯖꯗꯕ ꯍꯥꯏꯇꯥꯔꯦ꯫ ꯃꯥꯅ ꯍꯤꯡꯂꯤꯕ ꯄꯨꯟꯁꯤꯁꯤ ꯀꯔꯝꯕ ꯃꯑꯣꯡꯗ ꯀꯔꯝꯕ ꯄꯨꯟꯁꯤꯒꯤ ꯃꯍꯤꯡꯅꯣꯁꯦ ꯃꯇꯣꯝꯗꯅ ꯈꯟꯐꯝ ꯊꯣꯛꯇ꯭ꯔꯕ꯫ ꯑꯗꯨꯕꯨ ꯃꯌꯥꯝꯅ ꯑꯗꯨꯝ ꯐꯔꯛꯀꯅꯤ, ꯄꯥꯈꯪ ꯈꯟꯖꯤꯟꯒꯅꯨ ꯍꯥꯏꯗꯨꯅ ꯊꯦꯝꯕꯤꯕ ꯀꯌꯥ ꯑꯃꯅꯦꯕ꯫ ꯑꯗꯨꯃꯛꯅꯁꯨ ꯃꯥꯅ ꯑꯗꯨꯝ ꯉꯁꯤ ꯐꯥꯎꯕꯗ ꯂꯩꯔꯛꯈꯤꯕꯅꯦꯕ꯫ ꯑꯗꯨꯕꯨ ꯆꯍꯤ 3ꯒꯤ ꯃꯇꯨꯡꯁꯤꯗ ꯃꯍꯥꯛ ꯑꯃꯨꯛ ꯂꯥꯛꯂꯦ꯫ ꯃꯇꯝꯗꯨꯗ ꯃꯆꯥ ꯊꯥ 6ꯈꯛ ꯉꯥꯏꯔꯤ, ꯍꯧꯖꯤꯛꯅ ꯆꯍꯤ 3 ꯍꯦꯜꯂꯦ꯫ ꯃꯥ ꯑꯃꯨꯛ ꯍꯟꯅ ꯆꯪꯕ ꯉꯝꯃꯔꯣꯏ, ꯒꯨꯂꯤ ꯆꯥꯕꯒꯤ ꯆꯥꯡ ꯍꯦꯟꯒꯠꯂꯛꯑꯦ, ꯅꯣꯔꯃꯦꯜ ꯑꯣꯏꯗ꯭ꯔꯦ, ꯅꯨꯄꯤ ꯀꯣꯏꯕ ꯂꯦꯞꯇꯦ, ꯍꯧꯖꯤꯛꯅ ꯍꯥꯎ ꯅꯨꯄꯤ ꯑꯃ ꯀꯣꯏꯔꯤ, ꯅꯩꯕ ꯂꯦꯞꯇꯦ꯫ ꯃꯥꯅ ꯐꯠꯇ꯭ꯔꯤꯕ ꯆꯥꯡꯁꯤ ꯃꯆꯥꯅꯨꯄꯥ ꯃꯆꯥ ꯃꯤꯔꯣꯟꯕ ꯈꯣꯠꯄ ꯀꯔꯤꯝꯇ ꯃꯉꯣꯟꯗ ꯀꯔꯤꯝꯇ ꯆꯪꯗ꯭ꯔꯦ꯫ ꯍꯧꯖꯤꯛꯁꯨ ꯒꯨꯂꯤ ꯍꯥꯟꯅ ꯁꯤꯖꯤꯟꯅꯔꯝꯕ ꯅꯤꯁꯥꯒꯤ ꯆꯥꯡꯗꯒꯤ ꯍꯦꯟꯀꯠꯂꯦ, ꯗꯣꯁ ꯍꯦꯟꯀꯠꯂꯦ꯫ ꯑꯗꯨꯒ ꯅꯨꯄꯤꯁꯨ ꯍꯧꯖꯤꯛ ꯇ꯭ꯔꯥꯏꯕꯦꯜ ꯅꯨꯄꯤ ꯑꯃ ꯀꯣꯏꯅꯔꯒ ꯑꯗꯨꯝ ꯅꯩꯅꯔꯒ ꯂꯩꯔꯦꯕ꯫ ꯑꯗꯨꯅ ꯅꯨꯄꯤꯁꯤꯅ ꯃꯥꯏ ꯃꯅꯥꯛꯇ ꯂꯩꯕ ꯀꯤꯔꯦ, ꯋꯥ ꯂꯣꯏꯁꯤꯟꯅꯖꯔꯒꯦ ꯍꯥꯏꯔꯤꯕꯅꯦꯕ꯫ ꯂꯥꯏꯅꯥ ꯄꯛꯂꯛꯇ꯭ꯔꯤꯉꯩꯗ ꯃꯥ ꯋꯥ ꯂꯣꯏꯁꯟꯅꯍꯧꯔꯒꯦ, ꯃꯥ ꯃꯆꯥꯒꯤꯗꯃꯛꯇ ꯍꯤꯡꯂꯒꯦꯅ꯫ ꯈꯠꯅꯔꯁꯨ ꯑꯗꯨꯝ ꯅꯨꯄꯥꯗꯨꯅ ꯉꯝꯕꯤꯕ, ꯃꯥꯒꯤ ꯃꯄꯥꯝꯒꯤ ꯃꯤꯁꯨ ꯋꯥꯕꯅꯤꯅ ꯃꯉꯣꯟꯗ ꯋꯥ ꯉꯥꯡꯕ ꯉꯝꯗꯦꯕ꯫ ꯅꯨꯄꯤꯁꯤꯒꯤ ꯃꯄꯥꯝꯁꯤꯁꯨ ꯈꯔ ꯂꯩꯇ ꯂꯥꯏꯔꯕ ꯏꯃꯨꯡ ꯑꯣꯏꯕꯅꯤꯅ, ꯅꯨꯄꯥꯁꯤꯅ ꯊꯕꯛꯀ ꯆꯥꯎꯅ ꯇꯧꯕꯅꯤꯅ ꯋꯥ ꯍꯦꯛ ꯉꯥꯡꯕꯁꯦ ꯉꯝꯖꯗꯕꯗꯣ꯫ ꯑꯇꯣꯟꯕ ꯖꯥꯇꯤꯅ ꯈꯨꯂꯤꯡꯕ ꯖꯥꯇꯤꯗ ꯀꯟꯅ ꯉꯥꯡꯕ ꯉꯝꯗꯦ ꯍꯥꯏꯕ ꯄꯣꯠꯇꯣ ꯑꯗꯨꯒꯨꯝꯕꯅꯦ ꯍꯥꯏꯇꯥꯔꯦ꯫ ꯑꯗꯨꯝ ꯍꯟꯖꯤꯟꯅꯍꯜꯂꯤ꯫ ꯑꯗꯨꯅ ꯑꯩ ꯏꯄꯥꯝꯗꯁꯨ ꯆꯠꯅꯤꯡꯗꯦ, ꯀꯔꯤꯝꯇ ꯀꯥꯟꯅꯗꯦ, ꯌꯨꯝ ꯍꯦꯛ ꯄꯥꯟꯕꯗꯒꯤ ꯏꯄꯨꯔꯣꯏꯕꯒ ꯅꯨꯡꯁꯤ ꯆꯥꯟꯅꯅ ꯂꯩꯃꯤꯟꯅꯕ, ꯂꯨꯅ ꯇꯧꯕꯤꯕ, ꯌꯨꯝ ꯄꯥꯟꯕꯒꯤ ꯅꯨꯡꯉꯥꯏꯕ ꯍꯥꯏꯕꯁꯤ ꯐꯪꯗꯦ꯫ ꯃꯥꯅ ꯍꯦꯛ ꯌꯨꯝꯗꯨꯗ ꯈꯣꯡꯗꯥꯔꯛꯈꯤꯕ ꯅꯨꯃꯤꯠꯇꯒꯤ ꯅꯨꯡꯉꯥꯏꯕ ꯍꯥꯏꯕ ꯃꯁꯛꯁꯦ ꯃꯥ ꯉꯁꯤꯐꯥꯎꯗ ꯐꯪꯗ꯭ꯔꯤꯕ꯫ ꯃꯤꯑꯣꯠ ꯃꯤꯅꯩ, ꯐꯨꯕ ꯆꯩꯕ, ꯉꯥꯡꯕ ꯁꯩꯕ, ꯂꯋꯥꯏ ꯃꯆꯥꯅꯤ ꯍꯥꯏꯕꯤꯕ, ꯑꯗꯨꯝꯕ ꯀꯌꯥ, ꯁꯦꯟ ꯊꯣꯛꯇꯦ ꯍꯥꯏꯕꯤꯕ ꯀꯌꯥ, ꯑꯗꯨꯗ ꯑꯉꯥꯡ ꯃꯆꯥꯁꯨ ꯆꯦꯜꯂꯤꯉꯩ ꯃꯇꯝꯗꯒꯤ ꯍꯧꯔꯒ ꯅꯩꯔꯛꯄ ꯃꯌꯥꯝꯗꯨꯅ ꯃꯥꯁꯦ ꯈꯥꯡꯕ ꯉꯝꯕꯒꯤ ꯄꯥꯡꯒꯜꯗꯣ ꯂꯩꯇ꯭ꯔꯦ ꯅ ꯃꯥꯁꯦ ꯍꯥꯏꯗꯨꯅ ꯈꯣꯡ ꯊꯥꯡꯗꯣꯔꯛꯈꯤꯕꯅꯦꯕ꯫ ꯃꯥꯁꯨ ꯃꯤꯅꯤ, ꯑꯩꯁꯨ ꯏꯈꯨꯠ ꯈꯣꯡ ꯇꯦꯛꯇꯦ, ꯃꯤꯠ ꯇꯥꯡꯗꯦ, ꯏꯁꯥꯅ ꯇꯥꯜꯂꯒ ꯆꯥꯖꯒꯦ ꯅ ꯃꯥꯁꯦ ꯆꯞ ꯌꯨꯡꯅ ꯂꯦꯞꯈ꯭ꯔꯦ꯫ ꯍꯧꯖꯤꯛꯀꯤ ꯅꯨꯄꯤꯁꯦ ꯌꯥꯝ ꯇꯣꯟꯅ ꯃꯤꯒꯤ ꯃꯈꯥꯗ, ꯃꯤꯅ ꯌꯥꯝ ꯄꯥꯝꯗꯅ, ꯅꯨꯄꯥꯗꯨꯅ ꯄꯥꯝꯕꯤꯗꯅ ꯁꯨꯝ ꯂꯩꯔꯒ ꯃꯥꯅ ꯌꯥꯝ ꯇꯣꯟꯅ ꯍꯤꯡꯕ ꯄꯨꯟꯁꯤꯗꯣ ꯄꯥꯝꯂꯛꯇꯕ ꯍꯥꯏꯇꯥꯔꯦ꯫ ꯇꯣꯉꯥꯟꯅ ꯂꯩꯔꯒ ꯃꯆꯥꯒꯤꯗꯃꯛꯇ ꯍꯣꯠꯅꯔꯒ ꯃꯉꯣꯟꯗ ꯑꯃꯨꯛ ꯍꯟꯅ ꯌꯦꯜꯂꯛꯇꯕꯒꯤ ꯃꯑꯣꯡꯗ ꯈꯥꯏꯅꯅꯤꯡꯉꯕ ꯅꯨꯄꯤꯁꯤꯅ, ꯑꯗꯨꯒꯤ ꯑꯄꯥꯝꯕꯗꯨꯅꯤ ꯅꯨꯄꯤꯁꯤꯅ ꯃꯉꯣꯟꯗ ꯐꯥꯎꯔꯤꯁꯦ꯫ ꯑꯁꯨꯝꯅ ꯃꯥꯅ ꯌꯥꯝ ꯄꯦꯟꯗꯅ ꯍꯥꯏꯔꯦ ꯅꯨꯄꯤꯁꯤꯅ, ꯑꯗꯨꯗꯤ ꯐꯔꯦ, ꯆꯞ ꯆꯥꯅ ꯋꯥ ꯉꯥꯡꯅꯔꯁꯦꯅ ꯍꯥꯏꯔꯀꯥꯟꯗ ꯅꯨꯄꯥꯗ ꯄꯥꯎ ꯄꯤꯔꯒꯦ ꯍꯥꯏꯔꯦ꯫ ꯅꯨꯄꯥꯗ ꯄꯥꯎ ꯄꯤꯔꯦ, ꯅꯨꯄꯤꯗꯨ ꯃꯆꯦꯒꯤꯗ ꯂꯩꯒꯅꯤ ꯍꯥꯏꯅ ꯆꯠꯈ꯭ꯔꯦ꯫ ꯑꯣꯔꯒꯅꯥꯏꯖꯦꯁꯟꯅꯁꯨ ꯍꯟꯗꯛꯇꯤ ꯆꯞ ꯆꯥꯅ ꯋꯥ ꯉꯥꯡꯅꯔꯒꯦ ꯈꯜꯂꯦ꯫ ꯇꯁꯦꯡꯅ ꯌꯨꯝ ꯄꯥꯟꯕꯗ ꯍꯛ ꯊꯝꯕꯤꯗꯕ, ꯃꯤꯊꯥꯅꯕꯤꯗꯕ ꯀꯌꯥ ꯑꯃ ꯂꯩ, ꯃꯗꯨꯅꯤ ꯃꯍꯥꯛꯁꯨ꯫ ꯃꯥ ꯈꯛꯇ ꯅꯠꯇꯦꯀꯣ, ꯑꯩꯈꯣꯏꯒꯤ ꯁꯣꯁꯥꯏꯇꯤꯁꯤꯗ ꯁꯤꯒꯨꯝꯕ ꯀꯦꯁ ꯃꯌꯥꯝ ꯑꯃ ꯂꯩꯌꯦꯕ꯫ ꯑꯗꯨꯅ ꯑꯩꯈꯣꯏꯅ ꯀꯔꯤꯒꯨꯝꯕ ꯅꯨꯄꯤ ꯑꯣꯏꯕꯤꯁꯤꯡꯅꯁꯨ ꯍꯥꯏꯁꯦ, ꯂꯨꯍꯣꯡꯕ ꯃꯇꯝꯗ ꯐꯥꯏꯅꯥꯟꯁꯤꯌꯦꯜ ꯐ꯭ꯔꯤꯗꯝ, ꯐꯥꯏꯅꯥꯟꯁꯤꯌꯦꯜ ꯏꯟꯗꯤꯄꯦꯟꯗꯦꯟꯠꯂꯤ ꯑꯩ ꯉꯝꯃꯅꯤ ꯍꯥꯏꯔ ꯀꯥꯟꯗ ꯂꯨꯍꯣꯡꯕꯤꯌꯨꯅ ꯀꯟꯅ ꯆꯠꯊꯔꯤꯁꯦ, ꯁꯤꯒꯨꯝꯕ ꯗꯁꯥꯁꯦ ꯇꯥꯗꯅꯕꯅꯦꯕ꯫ ꯑꯦꯋꯥꯔꯅꯦꯁ ꯄ꯭ꯔꯣꯒ꯭ꯔꯥꯝ ꯑꯃꯒꯨꯝꯕꯅꯦꯕ꯫
ꯑꯗꯩ ꯑꯩꯅ ꯃꯇꯤꯛ ꯆꯥꯔꯒ ꯃꯥꯅ ꯃꯇꯤꯛ ꯆꯥꯔ ꯆꯠꯂꯝꯃꯒꯗꯤ ꯉꯁꯥꯏꯒꯤ ꯅꯨꯄꯥꯗꯨꯅ ꯅꯩꯗꯨ ꯅꯩꯔꯝꯗꯕꯁꯨ ꯌꯥꯏꯑꯕ ꯑꯗꯣ ꯃꯥꯅ ꯈꯨꯡꯒꯪꯗꯒꯤꯁꯨ ꯑꯣꯏꯕ ꯑꯗꯒꯤ ꯈꯔ ꯑꯋꯥꯕ ꯏꯃꯨꯡꯗꯒꯤꯁꯨ ꯑꯣꯏꯕ ꯑꯗꯒꯤ ꯅꯨꯄꯥꯗꯨꯅꯁꯨ ꯃꯥꯒꯤ ꯀꯦꯔꯦꯛꯇꯔꯁꯨ ꯈꯔ ꯃꯣꯠꯄ ꯈꯔ ꯂꯨꯖ ꯑꯣꯏꯕ ꯀꯦꯔꯦꯛꯇꯔ ꯃꯌꯥꯝ ꯑꯃ ꯆꯦꯜꯂꯕꯅꯤꯅ ꯅꯩꯔꯛꯄꯤꯗꯨꯅꯦꯕ꯫ ꯑꯗꯨꯅ ꯅꯨꯄꯤꯁꯤꯅ ꯈꯥꯏꯅꯖꯔꯒꯦ, ꯃꯉꯣꯟꯗ ꯑꯃꯨꯛ ꯍꯟꯅ ꯄꯨꯟꯁꯤꯒꯤ ꯍꯟꯖꯤꯟꯅꯔꯔꯣꯏ, ꯃꯥꯒꯤ ꯂꯩꯔꯤꯕ ꯃꯆꯥꯁꯤꯡꯗꯨꯒꯤ ꯌꯦꯡꯂꯒ ꯃꯥ ꯃꯈꯣꯡ ꯇꯦꯛꯇꯦ ꯃꯈꯨꯠ ꯇꯦꯛꯇꯦ ꯑꯗꯨꯅ ꯁꯨ ꯅꯣꯝꯂꯒ ꯃꯥ ꯇꯣꯉꯥꯏꯅ ꯍꯤꯡꯖꯔꯒꯦꯅ ꯍꯥꯏꯕ ꯀꯦꯁ ꯑꯃ ꯊꯥꯡꯒꯠꯂꯛꯈꯤꯕ ꯑꯗꯨꯒꯤ ꯋꯥꯔꯤꯅꯤ ꯉꯁꯤ ꯃꯌꯥꯝꯗ ꯄꯥꯎꯗꯝꯖꯔꯤꯕꯁꯦ꯫ ꯑꯗꯨꯅ ꯅꯨꯄꯥꯁꯤꯡ ꯑꯩꯈꯣꯏ ꯒ꯭ꯌꯥꯟ ꯇꯥꯃꯤꯟꯅꯁꯤ, ꯅꯨꯄꯤꯕꯨ ꯂꯨꯅ ꯇꯧꯁꯤ, ꯃꯈꯣꯏꯁꯨ ꯊꯕꯛ ꯇꯧꯗ꯭ꯔꯒꯁꯨ ꯍꯥꯏꯕꯗꯤ ꯁꯔꯀꯥꯔꯒꯤ ꯇꯣꯂꯣꯞ ꯆꯥꯗ꯭ꯔꯒꯁꯨ ꯃꯈꯣꯏꯅ ꯏꯃꯨꯡꯒꯤ ꯃꯀꯨꯞ ꯃꯇꯥ ꯑꯃꯇꯪ ꯃꯌꯥꯝ ꯑꯃ ꯇꯧꯔꯛꯄꯗ ꯋꯥꯕꯅꯤ, ꯃꯇꯝ ꯐꯪꯗꯕꯅꯦꯕ꯫ ꯑꯩꯈꯣꯏꯁꯨ ꯈꯪꯉꯦꯕ, ꯆꯥꯛꯀꯤ ꯑꯃꯨꯛ ꯊꯣꯡꯅꯤ, ꯊꯕꯛ ꯆꯠꯅꯕ ꯅꯪꯅꯕ, ꯑꯉꯥꯡꯒꯤ ꯑꯃꯨꯛ, ꯑꯗꯒꯤ ꯏꯅꯦꯝ ꯏꯀꯨꯒꯤ ꯁꯦꯕꯥ ꯑꯃꯨꯛ, ꯁꯤ ꯃꯌꯥꯝꯁꯦ ꯍꯣꯠꯅꯕꯗ ꯀꯗꯥꯏꯗꯒꯤ ꯑꯃꯨꯛ ꯂꯪꯐꯩꯗ ꯑꯃꯨꯛ ꯄꯩꯁꯥ ꯇꯥꯟꯗꯣꯏꯅꯣ? ꯁꯤꯒꯨꯝꯕ ꯃꯌꯥꯝ ꯑꯃ ꯈꯪꯗꯕ ꯃꯌꯥꯝ ꯑꯃ ꯂꯩꯌꯦꯕ꯫ ꯑꯗꯨ ꯑꯩꯈꯣꯏꯅ ꯒ꯭ꯌꯥꯟ ꯇꯥꯕ, ꯂꯥꯏꯔꯤꯛ ꯂꯥꯏꯁꯨ ꯈꯪꯉꯕ ꯑꯩꯈꯣꯏꯅꯗꯤ ꯁꯤꯒꯨꯝꯕꯁꯦ ꯈꯔ ꯁꯦꯝꯗꯣꯛꯃꯤꯟꯅꯔꯒ ꯆꯥꯎꯈꯠꯄ ꯁꯃꯥꯖ ꯑꯃ ꯑꯣꯏꯕꯗ ꯑꯩꯈꯣꯏꯁꯨ ꯁꯔꯨꯛ ꯌꯥꯃꯤꯟꯅꯁꯤ ꯍꯥꯏꯕ ꯋꯥꯈꯜꯂꯣꯟꯗꯨ ꯊꯝꯖꯕꯒ ꯂꯣꯏꯅꯅ ꯆꯦꯅꯦꯜ ꯑꯁꯤꯕꯨ ꯅꯨꯡꯁꯤꯕꯤꯗꯨꯅ ꯑꯃꯨꯛꯀ ꯍꯟꯅ ꯁꯕꯁꯀ꯭ꯔꯥꯏꯕ, ꯂꯥꯏꯛ, ꯁꯤꯌꯔ ꯇꯧꯕꯤꯔꯝꯃꯨ꯫ ꯃꯊꯪꯒꯤ ꯋꯥꯔꯤ ꯑꯃꯨꯛ ꯉꯥꯏꯕꯤ